ꯑꯦꯌꯔ ꯏꯟꯗꯤꯌꯥ 171ꯒꯤ ꯀ꯭ꯔꯥꯁ ꯑꯁꯤꯒꯤ ꯕ꯭ꯂꯦꯛ ꯕꯣꯛꯁꯀꯤ ꯄ꯭ꯔꯤꯂꯤꯃꯤꯅꯔꯤ ꯔꯤꯄꯣꯔꯠꯇ ꯄꯥꯏꯂꯣꯠꯅ ꯂꯥꯟꯕꯒꯤ ꯃꯑꯣꯡꯗ ꯉꯥꯡꯅꯕ ꯀꯌꯥ ꯑꯃ ꯌꯥꯎꯔꯤ, ꯃꯔꯨꯑꯣꯏꯅ ꯋꯦꯁꯇꯔꯟ ꯃꯤꯗꯤꯌꯥꯁꯤꯡꯗ꯫ ꯑꯍꯥꯟꯕ ꯍꯥꯏꯕ ꯍꯧꯔꯛꯄꯁꯤ ꯋꯣꯜ ꯁ꯭ꯇ꯭ꯔꯤꯠ ꯖꯔꯅꯦꯜꯅꯤ ꯑꯃꯗꯤ ꯔꯣꯏꯇꯔꯁꯅꯤ꯫ ꯑꯗꯨꯕꯨ ꯄ꯭ꯔꯤꯂꯤꯃꯤꯅꯔꯤ ꯔꯤꯄꯣꯔꯠꯁꯦ ꯑꯩꯈꯣꯏꯒꯤ ꯏꯟꯗꯤꯌꯥꯒꯤ ꯒꯚꯔꯟꯃꯦꯟꯠꯀꯤ, ꯒꯚꯔꯟꯃꯦꯟꯠ ꯑꯣꯐ ꯏꯟꯗꯤꯌꯥꯅ ꯇꯧꯔꯒ ꯃꯁꯤꯗꯩꯁꯤꯗ ꯃꯥꯒꯤ ꯇꯣꯉꯥꯟ ꯇꯣꯉꯥꯟꯕ ꯑꯦꯖꯦꯟꯁꯤꯅ ꯇꯧꯔꯤꯕꯅꯤ ꯍꯥꯏꯇꯥꯔꯦ꯫ ꯃꯗꯨꯒꯤ ꯔꯤꯄꯣꯔꯠꯇꯣ ꯏꯟꯗꯤꯌꯥꯗ ꯂꯩꯔꯤꯕ ꯃꯤ ꯃꯌꯥꯝꯁꯦ ꯈꯪꯗ꯭ꯔꯤꯉꯩꯗ ꯋꯥꯁꯤꯡꯇꯟꯗ ꯑꯃꯗꯤ ꯉꯁꯥꯏꯒꯤ USꯁꯤꯗ ꯌꯧꯈ꯭ꯔꯦ ꯍꯥꯏꯇꯥꯔꯦ ꯍꯥꯟꯅ꯫ ꯑꯗꯣ ꯀꯃꯥꯏꯅ ꯇꯧꯔꯤꯅꯣꯅ ꯀꯌꯥ ꯑꯃꯁꯨ ꯍꯪꯅꯔꯤ ꯍꯥꯏꯇꯥꯔꯦ꯫ ꯄꯥꯏꯂꯣꯠꯁꯤꯡꯗ ꯍꯦꯛꯇ ꯇꯥꯏꯁꯟꯕꯁꯦ ꯃꯁꯤ ꯍꯥꯟꯅꯗꯒꯤꯁꯨ ꯀꯌꯥ ꯑꯃ ꯐꯤꯂꯝꯗꯁꯨ ꯂꯩꯈ꯭ꯔꯦ, ꯀꯦꯞꯇꯦꯟ ꯁꯂꯤ ꯀꯥꯏꯅ ꯂꯩꯔꯤꯕ ꯑꯗꯨꯒꯨꯝꯕ ꯐꯤꯂꯝ ꯀꯌꯥꯗꯁꯨ ꯎꯠꯈ꯭ꯔꯦ ꯍꯥꯏꯇꯥꯔꯦ꯫ ꯍꯥꯏꯗꯤ ꯄꯥꯏꯂꯣꯠꯁꯤꯅ ꯑꯩꯈꯣꯏꯒꯤ ꯃꯥꯒꯤ ꯄ꯭ꯂꯦꯟꯁꯦ, ꯊꯧꯔꯤꯕ ꯄ꯭ꯂꯦꯟꯁꯦ ꯃꯁꯤ ꯑꯩ ꯁꯣꯏꯍꯟꯒꯦ ꯍꯥꯏꯗꯅ ꯊꯧꯕꯗꯤ ꯑꯅꯝꯕꯗꯤ ꯑꯣꯏꯔꯣꯏꯗꯅ꯫ ꯕꯣꯌꯤꯡꯒꯤ ꯗ꯭ꯔꯤꯝꯂꯥꯏꯅꯔ ꯁꯤꯔꯤꯁꯁꯤꯕꯨ ꯁꯥꯕꯗ ꯌꯥꯎꯔꯤꯕ ꯃꯦꯀꯥꯅꯤꯀꯦꯜ ꯏꯟꯖꯤꯅꯤꯌꯔ ꯑꯃꯗ ꯅꯪꯕꯨ ꯗ꯭ꯔꯤꯝꯂꯥꯏꯅꯔꯁꯦ ꯇꯣꯡꯒꯗ꯭ꯔꯅꯦ ꯍꯪꯂꯨꯕ ꯃꯇꯝꯗ, ꯄꯨꯟꯁꯤꯗ ꯕꯣꯌꯤꯡꯒꯤ ꯗ꯭ꯔꯤꯝꯂꯥꯏꯅꯔ ꯁꯤꯔꯤꯁꯁꯤꯃꯗꯤ ꯁꯨꯡꯇꯣꯡ ꯍꯦꯛ ꯇꯣꯡꯉꯣꯏ ꯍꯥꯏꯅ ꯐꯣꯡꯗꯣꯔꯛꯈꯤꯕ ꯂꯩꯔꯕꯅꯤ꯫ ꯁꯤꯗꯒꯤ ꯍꯦꯟꯅ 2013 ꯑꯃꯁꯨꯡ 14ꯗ ꯁꯥꯕ ꯑꯗꯨꯒꯨꯝꯕ ꯗ꯭ꯔꯤꯝꯂꯥꯏꯅꯔ ꯁꯤꯔꯤꯁꯁꯤꯃꯗꯤ ꯄꯨꯔꯥ ꯀ꯭ꯋꯥꯂꯤꯇꯤ ꯁꯨꯡꯌꯥꯎ ꯌꯥꯎꯗꯕ, ꯑꯗꯨꯒ ꯃꯅꯨꯡꯗ ꯄꯪꯍꯥꯞꯇ ꯍꯥꯞꯆꯤꯟꯕꯒ ꯌꯥꯎꯏ ꯍꯥꯏꯕꯒꯤ ꯑꯗꯨꯒꯨꯝꯕ ꯋꯥꯐꯝ ꯑꯜ ꯖꯖꯤꯔꯥ ꯑꯃꯗꯤ the great video content creator ꯙ꯭ꯔꯨꯕ ꯔꯥꯊꯤꯒꯤ ꯃꯥꯒꯤ ꯚꯤꯗꯤꯑꯣꯗꯁꯨ ꯍꯥꯏꯈ꯭ꯔꯕꯅꯤ꯫ ꯑꯦꯌꯔ ꯏꯟꯗꯤꯌꯥ ꯐ꯭ꯂꯥꯏꯠ 171 ꯀ꯭ꯔꯥꯁ ꯇꯧꯈꯤꯕꯒꯤ ꯃꯔꯝꯁꯦ ꯄꯥꯏꯂꯣꯠꯅ ꯇꯦꯛ ꯑꯣꯐ ꯇꯧꯔꯕ ꯃꯇꯨꯡꯗ ꯁꯦꯀꯦꯟ ꯈꯔ ꯉꯁꯥꯏꯒꯤ ꯐ꯭ꯌꯨꯜ ꯀꯟꯇ꯭ꯔꯣꯜ ꯍꯥꯏꯇꯥꯔꯦ, ꯊꯥꯎꯗꯣ ꯃꯨꯊꯠꯄꯒꯤꯅꯤ ꯁꯤꯅꯤ꯫ ꯄ꯭ꯔꯤꯂꯤꯃꯤꯅꯔꯤ ꯔꯤꯄꯣꯔꯠ ꯊꯥꯗꯣꯔꯛꯄꯒꯤ ꯆꯦꯔꯣꯜ ꯑꯃꯅ ꯍꯥꯏꯔꯤꯁꯦ, ꯃꯗꯨꯒꯤ ꯃꯔꯝꯗꯨꯅ ꯏꯟꯖꯤꯟ ꯐꯦꯜ, ꯗꯕꯜ ꯏꯟꯖꯤꯟꯃꯛ ꯑꯅꯤꯃꯛꯇꯣ ꯐꯦꯜ ꯑꯣꯏꯔꯕ ꯃꯇꯨꯡꯗ ꯃꯗꯨ ꯀ꯭ꯔꯥꯁ ꯇꯧꯕꯅꯤ ꯍꯥꯏꯕꯒꯤ ꯃꯔꯝꯁꯦ ꯍꯧꯖꯤꯛꯅ ꯌꯥꯝ ꯀꯟꯅ ꯚꯥꯏꯔꯦꯜ ꯑꯣꯏꯔꯤꯁꯦ꯫ ꯄꯥꯏꯂꯣꯠ ꯑꯅꯤꯗꯨꯒꯤ ꯑꯗꯨꯒꯨꯝꯕ ꯚꯣꯏꯁ ꯔꯦꯀꯣꯔꯗꯤꯡ ꯍꯥꯏꯇꯥꯔꯦ, ꯀꯣꯛꯄꯤꯠ ꯑꯦꯔꯤꯌꯥ ꯃꯥꯏꯀ꯭ꯔꯣꯐꯣꯟꯗ ꯄꯥꯏꯂꯣꯠ ꯑꯃꯅ ꯀꯔꯤꯒꯤ ꯀꯠ ꯑꯣꯐ ꯇꯧꯔꯤꯅꯣ ꯍꯥꯏꯕꯒꯤ ꯔꯦꯀꯣꯔꯗ ꯇꯧꯔꯝꯃꯤ ꯍꯥꯏꯇꯥꯔꯦ꯫ ꯑꯗꯨꯒ ꯄꯥꯏꯂꯣꯠ ꯑꯇꯣꯞꯄꯗꯨꯅ "ꯑꯩꯗꯤ ꯃꯨꯊꯠꯇꯦ, ꯑꯩꯗꯤ ꯇꯧꯗꯦ" ꯍꯥꯏꯕꯒꯤ ꯑꯗꯨꯒꯨꯝꯕ ꯄꯥꯎꯈꯨꯝ ꯑꯃꯁꯨ ꯔꯦꯀꯣꯔꯗ ꯐꯪꯉꯦ꯫ ꯃꯌꯥꯝꯅ ꯒꯥꯔꯤ ꯊꯧꯕꯗ ꯇꯧꯅꯩꯁꯤ ꯀꯩꯅꯣ? ꯊꯥꯎ ꯊꯥꯔꯒ ꯊꯧꯅꯕꯅꯤ꯫ ꯊꯥꯏꯅꯒꯤ ꯑꯔꯤꯕ ꯃꯌꯥꯝ ꯀꯟꯅ ꯂꯤꯗ꯭ꯔꯒꯁꯨ ꯃꯌꯥꯏ ꯑꯣꯏꯔꯞ ꯑꯣꯏꯕ ꯒꯥꯔꯤꯁꯤꯡ ꯑꯅꯝꯕꯅ ꯊꯥꯎ ꯊꯥꯐꯝ ꯂꯣꯏ ꯌꯥꯎꯏ ꯍꯥꯏꯇꯥꯔꯦ꯫ ꯍꯧꯖꯤꯛꯀꯤꯗꯤ ꯑꯅꯝꯕꯅ ꯑꯩꯈꯣꯏꯒꯤ ꯑꯣꯇꯣꯃꯦꯇꯤꯛ ꯑꯅꯝꯕꯅ ꯑꯣꯏꯔꯦ꯫ ꯑꯗꯣ ꯊꯥꯎꯗꯨ ꯊꯥꯗꯅ ꯒꯥꯔꯤꯗꯨ ꯊꯧ ꯇꯥꯔꯒꯗꯤ ꯃꯨꯠꯂꯛꯀꯗꯣꯏꯅꯤ, ꯃꯇꯝ ꯈꯔ, ꯃꯇꯦꯛ ꯈꯔ ꯆꯦꯜꯂꯝꯕ ꯇꯥꯔꯒꯁꯨ ꯍꯥꯏꯇꯥꯔꯦ꯫ ꯑꯗꯨꯛ ꯋꯦꯜ ꯑꯦꯛꯁꯄꯤꯔꯤꯌꯦꯟꯁ ꯂꯩꯔꯕ ꯑꯗꯨꯒꯨꯝꯕ ꯄꯥꯏꯂꯣꯠ ꯑꯅꯤꯗꯨꯅ ꯑꯗꯨꯒꯨꯝꯕ ꯐ꯭ꯂꯥꯏꯠꯇꯣ ꯇꯦꯛ ꯑꯣꯐ ꯇꯧꯔꯤꯉꯩ ꯇꯥꯟꯖꯥꯗꯨꯗ ꯉꯁꯥꯏꯒꯤ ꯐ꯭ꯌꯨꯜ ꯀꯟꯇ꯭ꯔꯣꯜꯗꯨꯕꯨ ꯀꯠ ꯑꯣꯐ ꯇꯧꯒꯗ꯭ꯔꯅꯦ, ꯊꯥꯎ ꯃꯨꯊꯠꯀꯗ꯭ꯔꯅꯦ ꯍꯥꯏꯕ ꯋꯥꯍꯪꯁꯤꯅꯤ ꯍꯪꯅꯔꯤꯁꯦ꯫ ꯕꯣꯌꯤꯡ ꯀꯝꯄꯅꯤꯒꯤ ꯌꯥꯗꯕ ꯑꯦꯌꯔꯀ꯭ꯔꯥꯐꯠ, ꯂꯣ ꯀ꯭ꯋꯥꯂꯤꯇꯤ ꯑꯃꯗꯤ ꯃꯦꯟꯇꯦꯅꯦꯟꯁ ꯄꯥꯛ ꯇꯧꯗꯕ ꯑꯗꯨꯒꯨꯝꯕ ꯑꯦꯌꯔꯀ꯭ꯔꯥꯐꯠ ꯀꯌꯥ ꯑꯃ ꯍꯧꯖꯤꯛ ꯍꯧꯖꯤꯛ ꯄꯥꯏꯔꯤ꯫ ꯑꯗꯨꯒ ꯃꯁꯤ ꯄꯥꯏꯔꯤꯕ ꯃꯌꯥꯝꯁꯤꯅ ꯑꯇꯣꯞ ꯑꯇꯣꯞꯄ ꯑꯗꯨꯒꯨꯝꯕ ꯇꯣꯉꯥꯟ ꯇꯣꯉꯥꯟꯕ ꯏꯟꯁꯤꯗꯦꯟꯠ ꯀꯌꯥ ꯑꯃ, ꯊꯧꯗꯣꯛ ꯀꯌꯥ ꯑꯃ, ꯊꯥꯎ ꯌꯨꯔꯦꯕꯨ ꯍꯥꯏꯔꯣ, ꯅꯠꯇ꯭ꯔꯒ ꯑꯗꯨꯒꯤ ꯃꯦꯆꯤꯟꯗꯨ ꯌꯥꯗ꯭ꯔꯦ, ꯑꯗꯨꯒꯤ ꯇꯦꯛꯅꯤꯀꯦꯜ ꯏꯁꯨ ꯂꯩꯔꯦ, ꯑꯗꯨꯅ ꯑꯩꯈꯣꯏ ꯐ꯭ꯂꯥꯏꯠꯁꯦ ꯂꯦꯟ ꯇꯧꯍꯟꯕꯅꯤ ꯈꯣꯠꯄꯅꯤꯅ ꯃꯌꯥꯝ ꯑꯃꯁꯨ ꯑꯗꯨꯝ ꯅꯨꯡꯇꯤꯖꯥꯏꯒꯤ ꯑꯗꯨꯝ ꯊꯣꯛꯏꯕꯅꯤ ꯍꯥꯏꯇꯥꯔꯦ꯫ ꯑꯗꯨꯒ ꯍꯦꯟꯅ ꯀꯤꯔꯤꯕꯗꯤ ꯕꯣꯌꯤꯡ ꯀꯝꯄꯅꯤꯒꯤ ꯃꯤ ꯐꯥꯎꯕ ꯑꯩ ꯕꯣꯌꯤꯡ ꯀꯝꯄꯅꯤꯅ ꯁꯥꯕ ꯗ꯭ꯔꯤꯝꯂꯥꯏꯅꯔ 787 ꯑꯗꯨꯒꯨꯝꯕ ꯃꯣꯗꯦꯜꯁꯤꯃꯗꯤ ꯑꯩ ꯄꯨꯟꯁꯤꯒꯤ ꯁꯨꯛꯇꯣꯡ ꯇꯣꯡꯖꯔꯣꯏ ꯍꯥꯏꯕ ꯋꯥꯐꯝ ꯐꯥꯎꯕ ꯐꯣꯡꯗꯣꯛꯈ꯭ꯔꯕꯅꯤ ꯑꯜ ꯖꯖꯤꯔꯥꯒꯤ ꯑꯗꯨꯒꯨꯝꯕ ꯏꯟꯇꯔꯚ꯭ꯌꯨꯗ꯫ ꯑꯗꯨꯗꯤ ꯀꯅꯥꯅꯣ ꯂꯥꯟꯗꯣꯏꯁꯦ? ꯃꯔꯥꯜ ꯊꯩꯗꯣꯛꯑꯒ ꯆꯦꯟꯕ ꯍꯧꯔꯕ꯭ꯔꯥ ꯕꯣꯌꯤꯡꯁꯨ ꯑꯦꯌꯔ ꯏꯟꯗꯤꯌꯥꯁꯨ? ꯑꯩꯈꯣꯏꯒꯤ ꯆꯦꯅꯦꯜ ꯌꯨꯊ ꯑꯦꯛꯁꯄ꯭ꯂꯣꯔ ꯇꯤꯚꯤ ꯃꯤꯠꯌꯦꯡ ꯇꯥꯕꯤꯔꯤꯕꯁꯤꯡ, ꯑꯍꯥꯟꯕꯃꯛꯇꯗ ꯁꯟꯇꯣꯁ ꯁꯔꯃꯅ ꯇꯔꯥꯝꯅ ꯑꯣꯛꯆꯔꯤ ꯑꯃꯗꯤ ꯅꯣꯜꯂꯨꯛꯆꯔꯤ꯫ ꯑꯩꯈꯣꯏꯒꯤ ꯆꯦꯅꯦꯜ ꯑꯁꯤ ꯉꯁꯤ ꯈꯛꯇꯪ ꯊꯦꯡꯅꯕꯤꯕ ꯌꯥꯎꯕ ꯇꯥꯔꯒꯗꯤ ꯃꯌꯥꯝꯅ ꯁꯕꯁꯀ꯭ꯔꯥꯏꯕ ꯇꯧꯁꯤꯟꯕꯤꯔꯝꯃꯨ꯫ ꯑꯗꯣꯝꯒꯤ ꯁꯕꯁꯀ꯭ꯔꯥꯏꯕ ꯑꯃꯃꯝꯅ ꯑꯩꯈꯣꯏꯒꯤ ꯚꯤꯗꯤꯑꯣ ꯁꯦꯝꯅꯤꯡꯕꯒꯤ ꯊꯧꯅꯥ ꯍꯦꯟꯅ ꯍꯦꯟꯅ ꯍꯥꯞꯄꯤ꯫ ꯑꯗꯨꯒ ꯑꯩꯈꯣꯏꯒꯤ ꯐꯦꯁꯕꯨꯛ ꯄꯦꯖ ꯑꯃꯗꯤ Instagram page youth explore TV follow ꯇꯧꯁꯤꯟꯕꯤꯌꯨ, ꯂꯥꯏꯛ ꯇꯧꯁꯤꯟꯕꯤꯌꯨ꯫ ꯑꯗꯨꯗ ꯑꯩꯈꯣꯏ ꯁꯣꯔꯠ ꯍꯥꯏꯇꯥꯔꯦ, ꯑꯇꯦꯟꯕ ꯚꯤꯗꯤꯑꯣ ꯁꯣꯔꯠꯁ ꯀꯌꯥ ꯑꯃ ꯊꯥꯒꯠꯂꯛꯄꯒꯤ ꯑꯩꯈꯣꯏ ꯄ꯭ꯂꯥꯟ ꯀꯟꯅ ꯂꯩꯔꯤ꯫ ꯑꯗꯨꯒ ꯑꯩꯉꯣꯟꯗ ꯄꯔꯁꯅꯦꯜꯂꯤ ꯄꯥꯎ ꯐꯥꯎꯕꯤꯔꯛꯀꯦ ꯍꯥꯏꯕ ꯇꯥꯔꯒꯗꯤ ꯁꯟꯇꯣꯁ ꯁꯔꯃ, santosh.sharma ꯍꯥꯏꯗꯅ ꯏꯟꯁꯇꯥꯒ꯭ꯔꯥꯝ ꯄꯦꯖꯇ ꯐꯥꯎꯕꯤꯔꯛꯄ ꯌꯥꯒꯅꯤ꯫ ꯚꯤꯗꯤꯑꯣꯗ ꯑꯃꯨꯛ ꯃꯈꯥ ꯇꯥꯅ ꯂꯥꯛꯁꯤ꯫ ꯑꯦꯔꯣꯄ꯭ꯂꯦꯟꯒꯤ ꯀꯣꯛꯄꯤꯠ ꯃꯅꯨꯡꯗ ꯉꯥꯡꯅꯕ ꯋꯥꯁꯤꯡ ꯍꯥꯏꯇꯥꯔꯦ, ꯃꯗꯨꯗꯩꯗ ꯚꯣꯏꯁ ꯔꯦꯀꯣꯔꯗꯤꯡ, ꯑꯩꯈꯣꯏꯒꯤ ꯕ꯭ꯂꯦꯛ ꯕꯣꯛꯁꯇꯨꯗ ꯍꯥꯏꯇꯥꯔꯦ, ꯃꯃꯥꯡꯗ ꯑꯃꯗꯤ ꯃꯅꯤꯡꯗ ꯗꯦꯇꯥ ꯔꯤꯀꯕꯔꯤꯒꯤꯗꯃꯛꯇ ꯍꯥꯞꯄꯤꯕꯗꯨꯗ, ꯃꯗꯨ ꯔꯤꯀꯕꯔ ꯇꯧꯔꯦ, ꯀꯨꯏꯔꯦ ꯔꯤꯀꯕꯔ ꯇꯧꯈꯤꯕ꯫ ꯑꯗꯨꯕꯨ ꯑꯗꯨ ꯑꯦꯅꯥꯂꯥꯏꯁ ꯇꯧꯕ ꯃꯇꯝꯗ ꯃꯇꯝ ꯌꯥꯝ ꯀꯨꯏꯅ ꯆꯪꯉꯤ ꯍꯥꯏꯇꯥꯔꯦ꯫ ꯑꯗꯣ ꯑꯗꯨꯒꯤ ꯚꯣꯏꯁ ꯔꯦꯀꯣꯔꯗꯤꯡꯗꯨꯗ ꯌꯥꯎꯔꯝꯕꯗ ꯄꯥꯏꯂꯣꯠ ꯑꯃꯅ "ꯀꯔꯤꯒꯤꯅꯣ ꯅꯍꯥꯛꯅ ꯑꯗꯨ ꯃꯨꯊꯠꯂꯤꯗꯨ?" ꯍꯪꯉꯤ ꯍꯥꯏꯇꯥꯔꯦ꯫ ꯑꯗꯨꯒ ꯄꯥꯏꯂꯣꯠ ꯑꯃꯗꯨꯅ ꯑꯃꯨꯛ ꯀꯔꯤ ꯍꯥꯏꯒꯦ ꯃꯇꯝꯗ, "ꯑꯩꯗꯤ ꯃꯨꯊꯠꯇꯦꯅ" ꯁꯤꯅꯤ꯫ ꯃꯈꯣꯏꯅ ꯃꯨꯊꯠꯂꯤꯕꯗꯨ ꯀꯔꯤꯅꯣ, ꯑꯩꯗꯤ ꯃꯨꯊꯠꯇꯦ ꯍꯥꯏꯅꯔꯤꯕ ꯄꯣꯠꯁꯦ ꯀꯔꯤꯒꯨꯝꯕ ꯐ꯭ꯌꯨꯜ ꯀꯟꯇ꯭ꯔꯣꯜꯗꯨꯅꯤ ꯍꯥꯏꯕ ꯇꯥꯔꯒꯗꯤ, ꯉꯁꯥꯏꯒꯤ ꯍꯦꯛ ꯄꯥꯏꯈꯠꯄꯒ ꯊꯥꯎ ꯃꯨꯊꯠꯂꯤ ꯍꯥꯏꯅꯕꯗꯨꯅꯦꯕ, ꯏꯟꯖꯤꯟꯒꯤ ꯊꯥꯎ ꯃꯨꯊꯠꯂꯤ ꯁꯤꯅꯤ꯫ ꯑꯗꯣ ꯉꯁꯥꯏꯒꯤ ꯀꯠ ꯑꯣꯐ ꯇꯧꯐꯝ ꯍꯥꯏꯇꯥꯔꯦ, ꯉꯁꯥꯏꯒꯤ ꯐ꯭ꯌꯨꯜ ꯀꯟꯇ꯭ꯔꯣꯜ ꯀꯠ ꯑꯣꯐ ꯇꯧꯐꯝꯁꯦ, ꯀꯠ ꯑꯣꯐ ꯑꯣꯔ ꯔꯟ ꯍꯥꯏꯇꯥꯔꯦ, ꯃꯨꯊꯠꯄ ꯑꯃꯗꯤ ꯊꯥꯕ, ꯁꯤꯁꯦ ꯏꯔꯥꯏ ꯂꯥꯏꯅ ꯇꯧꯕ ꯌꯥꯕꯗꯤ ꯅꯠꯇꯦ꯫ ꯏꯟꯖꯤꯟ ꯑꯅꯤꯃꯛꯀꯤ ꯍꯥꯏꯇꯥꯔꯦ, 1, 2 ꯑꯅꯤꯒꯤ ꯐ꯭ꯌꯨꯜ ꯀꯟꯇ꯭ꯔꯣꯜꯁꯦ ꯇꯣꯉꯥꯟ ꯇꯣꯉꯥꯟꯅ ꯄꯥꯜꯂꯤ꯫ ꯑꯗꯨꯒ ꯑꯃ ꯁꯣꯏꯗꯅ ꯊꯦꯡꯈ꯭ꯔꯦꯅ ꯈꯜꯂꯦ ꯍꯥꯏꯔꯁꯨ, ꯊꯥꯎꯗꯨ ꯍꯦꯛꯇ ꯁꯠ ꯂꯥꯎꯅ ꯑꯩꯈꯣꯏꯒꯤ ꯃꯨꯊꯠꯈꯤꯗꯧ ꯅꯠꯇꯦ ꯍꯥꯏꯇꯥꯔꯦ꯫ ꯑꯗꯨꯒ ꯐꯔꯦ, ꯏꯟꯖꯤꯟ 1 ꯃꯨꯊꯠꯂꯦ ꯍꯥꯏꯇꯥꯔꯒꯁꯨ ꯏꯟꯖꯤꯟ 2ꯅ ꯑꯗꯨꯝ ꯆꯂꯥꯏꯕ ꯌꯥꯏ ꯍꯥꯏꯇꯥꯔꯦ꯫ ꯕꯣꯌꯤꯡꯒꯤ ꯑꯗꯨꯒꯨꯝꯕ ꯂꯩꯔꯤꯕ ꯗ꯭ꯔꯤꯝ ꯂꯥꯏꯅꯔꯁꯦ ꯏꯟꯖꯤꯟ ꯑꯅꯤꯗꯨꯗ ꯏꯟꯖꯤꯟ ꯑꯃ ꯑꯗꯨꯝ ꯌꯥꯕꯗ ꯌꯥꯝ ꯐꯖꯅ ꯑꯗꯨꯝ ꯄꯥꯏꯔꯒ ꯆꯠꯄ ꯌꯥꯏ ꯍꯥꯏꯕꯒꯤ ꯋꯥꯐꯝ ꯀꯌꯥ ꯑꯃ ꯀꯦꯞꯇꯦꯟꯁꯤꯡꯅ, ꯑꯩꯈꯣꯏꯒꯤ ꯑꯦꯛꯁꯄꯤꯔꯤꯌꯦꯟꯁ ꯂꯩꯔꯕ ꯀꯦꯞꯇꯦꯟꯁꯤꯡꯅꯁꯨ ꯍꯥꯏꯔꯤ꯫ ꯑꯗ ꯊꯦꯡꯕꯗ ꯁꯠ ꯂꯥꯎꯅ ꯆꯠꯂꯣꯏ ꯅꯠꯇ꯭ꯔꯒ ꯑꯣꯐ ꯇꯧꯔꯣꯏ, ꯑꯣꯟ ꯇꯧꯔꯣꯏ ꯍꯥꯏꯕꯒꯤ ꯃꯔꯝꯗꯤ ꯀꯩꯅꯣ ꯃꯇꯝꯗ ꯐ꯭ꯌꯨꯜ ꯀꯟꯇ꯭ꯔꯣꯜꯁꯦ ꯃꯁꯤ ꯆꯤꯡꯈꯠꯂꯒ ꯈꯨꯠ ꯑꯅꯤꯅ ꯃꯁꯤꯗꯩꯗ ꯄꯥꯡꯒꯜ ꯊꯣꯛꯅ ꯈꯤꯇꯪ ꯁꯨꯃꯥꯏꯅ ꯆꯤꯡꯈꯠꯂꯒ ꯁ꯭ꯄ꯭ꯔꯤꯡ ꯊ꯭ꯔꯣꯇꯜ ꯑꯃꯗ ꯃꯁꯤ ꯊꯦꯡꯍꯜꯂꯒ ꯍꯥꯏꯇꯥꯔꯦ, ꯑꯩꯈꯣꯏꯒꯤ ꯂꯣꯛ ꯇꯧꯅ ꯇꯛ ꯂꯥꯎꯅ ꯂꯩꯈꯤꯗꯣꯏꯅꯦ꯫ ꯒ꯭ꯌꯥꯔꯃꯛꯇꯕꯨ ꯑꯣꯏꯔꯁꯨ, ꯒ꯭ꯌꯥꯔꯁꯦ ꯑꯩꯈꯣꯏꯒꯤ, ꯍꯣꯏ, ꯒ꯭ꯌꯥꯔ ꯅꯧꯔꯛꯄ ꯂꯩ, ꯑꯗꯨ ꯅꯠꯇꯕꯤꯗꯗꯤ ꯁꯠ ꯂꯥꯎꯅ ꯊꯦꯡꯕꯗ ꯁꯠ ꯂꯥꯎꯅ ꯑꯩꯈꯣꯏꯒꯤ ꯆꯦꯟꯖ ꯇꯧꯕ ꯌꯥꯄꯣꯟꯇꯦ ꯍꯥꯏꯇꯥꯔꯦ꯫ ꯃꯥꯒꯤ ꯅꯤꯌꯣꯝꯗꯨꯃ 1, 2, 3, 4 ꯍꯥꯏꯅ ꯇꯧꯗꯣꯏꯅꯦ꯫ ꯑꯗꯨꯗꯒꯤ ꯍꯦꯟꯅ ꯂꯤꯡꯕ ꯄꯣꯠꯅꯤ ꯍꯥꯏꯔꯤ꯫ ꯑꯗꯨꯅ ꯑꯦꯌꯔ ꯏꯟꯗꯤꯌꯥ 171ꯒꯤ ꯀ꯭ꯔꯥꯁ ꯑꯁꯤꯒꯤ ꯕ꯭ꯂꯦꯛ ꯕꯣꯛꯁꯀꯤ ꯄ꯭ꯔꯤꯂꯤꯃꯤꯅꯔꯤ ꯔꯤꯄꯣꯔꯠꯇ ꯄꯥꯏꯂꯣꯠꯅ ꯂꯥꯟꯕꯒꯤ ꯃꯑꯣꯡꯗ ꯉꯥꯡꯅꯕ ꯀꯌꯥ ꯑꯃ ꯌꯥꯎꯔꯤ꯫ ꯑꯗꯨꯁꯨ ꯃꯔꯨꯑꯣꯏꯅ ꯋꯦꯁꯇꯔꯟ ꯃꯤꯗꯤꯌꯥꯁꯤꯡꯗ ꯑꯍꯥꯟꯕ ꯍꯥꯏꯕ ꯍꯧꯔꯛꯄꯁꯤ ꯋꯣꯜ ꯁ꯭ꯇ꯭ꯔꯤꯠ ꯖꯔꯅꯦꯜꯅꯤ ꯑꯃꯗꯤ ꯔꯣꯏꯇꯔꯁꯅꯤ꯫ ꯑꯅꯤꯁꯤꯅ ꯄꯥꯏꯂꯣꯠꯅ ꯂꯥꯟꯕꯅꯤ ꯅꯠꯇ꯭ꯔꯒ ꯄꯥꯏꯂꯣꯠꯀꯤ ꯑꯦꯔꯔ ꯑꯃ ꯑꯣꯏꯒꯗꯧ ꯃꯥꯜꯂꯤ ꯍꯥꯏꯗꯅ ꯃꯣꯏꯅ ꯍꯥꯟꯅ ꯈꯨꯠ ꯊꯤꯜꯂꯛꯈ꯭ꯔꯦ ꯍꯥꯏꯇꯥꯔꯦ꯫ ꯑꯗꯣ ꯇꯁꯦꯡꯅ ꯄ꯭ꯂꯦꯟ ꯀꯥꯏꯔꯤꯁꯦ ꯏꯟꯗꯤꯌꯥꯗꯅꯤ, ꯑꯍꯃꯗꯥꯕꯥꯗꯇꯅꯤ꯫ ꯑꯋꯥꯕ ꯇꯥꯔꯤꯁꯦ ꯑꯩꯈꯣꯏꯒꯤ ꯃꯤ ꯉꯥꯛꯇꯅꯤ꯫ ꯑꯗꯒꯤ ꯍꯦꯟꯅ ꯁꯣꯛꯏꯕꯁꯦ ꯑꯩꯈꯣꯏꯒꯤ ꯃꯤ ꯉꯥꯛꯇꯅꯤ ꯍꯥꯏꯇꯥꯔꯦ꯫ ꯑꯗꯨꯕꯨ ꯄ꯭ꯔꯤꯂꯤꯃꯤꯅꯔꯤ ꯔꯤꯄꯣꯔꯠꯁꯦ ꯑꯩꯈꯣꯏꯒꯤ ꯏꯟꯗꯤꯌꯥꯒꯤ ꯒꯚꯔꯟꯃꯦꯟꯠꯀꯤ, ꯒꯚꯔꯟꯃꯦꯟꯠ ꯑꯣꯐ ꯏꯟꯗꯤꯌꯥꯅ ꯇꯧꯔꯒ ꯃꯁꯤꯗꯩꯁꯤꯗ ꯃꯥꯒꯤ ꯇꯣꯉꯥꯟ ꯇꯣꯉꯥꯟꯕ ꯑꯦꯖꯦꯟꯁꯤꯅ ꯇꯧꯔꯤꯕꯅꯤ ꯍꯥꯏꯇꯥꯔꯦ꯫ ꯃꯗꯨꯒꯤ ꯔꯤꯄꯣꯔꯠꯇꯣ ꯏꯟꯗꯤꯌꯥꯗ ꯂꯩꯔꯤꯕ ꯃꯤ ꯃꯌꯥꯝꯁꯦ ꯈꯪꯗ꯭ꯔꯤꯉꯩꯗ ꯋꯥꯁꯤꯡꯇꯟꯗ ꯑꯃꯗꯤ ꯉꯁꯥꯏꯒꯤ USꯁꯤꯗ ꯌꯧꯈ꯭ꯔꯦ ꯍꯥꯏꯇꯥꯔꯦ ꯍꯥꯟꯅ꯫ ꯑꯗꯣ ꯀꯃꯥꯏꯅ ꯇꯧꯔꯤꯅꯣꯅ ꯀꯌꯥ ꯑꯃꯁꯨ ꯍꯪꯅꯔꯤ ꯍꯥꯏꯇꯥꯔꯦ꯫ ꯑꯗꯨꯅ ꯄꯥꯏꯂꯣꯠꯁꯤꯡꯗ ꯍꯦꯛꯇ ꯇꯥꯏꯁꯟꯕꯁꯦ ꯃꯁꯤ ꯍꯥꯟꯅꯗꯒꯤꯁꯨ ꯀꯌꯥ ꯑꯃ ꯐꯤꯂꯝꯗꯁꯨ ꯂꯩꯈ꯭ꯔꯦ, ꯀꯦꯞꯇꯦꯟ ꯁꯂꯤ ꯀꯥꯏꯅ ꯂꯩꯔꯤꯕ ꯑꯗꯨꯒꯨꯝꯕ ꯐꯤꯂꯝ ꯀꯌꯥꯗꯁꯨ ꯎꯠꯈ꯭ꯔꯦ ꯍꯥꯏꯇꯥꯔꯦ꯫ ꯍꯥꯏꯗꯤ ꯄꯥꯏꯂꯣꯠꯁꯤꯅ ꯑꯩꯈꯣꯏꯒꯤ ꯃꯥꯒꯤ ꯄ꯭ꯂꯦꯟꯁꯦ, ꯊꯧꯔꯤꯕ ꯄ꯭ꯂꯦꯟꯁꯦ ꯃꯁꯤ ꯑꯩ ꯁꯣꯏꯍꯟꯒꯦ ꯍꯥꯏꯗꯅ ꯊꯧꯕꯗꯤ ꯑꯅꯝꯕꯗꯤ ꯑꯣꯏꯔꯣꯏꯗꯅ, ꯇꯣꯡꯉꯤꯕ ꯑꯗꯨꯒꯨꯝꯕ ꯄꯦꯁꯦꯟꯖꯔꯁꯤꯡꯁꯦ ꯆꯞ ꯆꯥꯅ ꯁꯦꯐꯇꯤ ꯑꯣꯏꯅ ꯃꯣꯏꯒꯤ ꯌꯧꯒꯦ ꯍꯥꯏꯕ ꯗꯦꯁꯇꯤꯅꯦꯁꯟꯁꯤꯗ ꯑꯩ ꯌꯧꯍꯟꯒꯦ ꯍꯥꯏꯕ ꯋꯥꯐꯝꯁꯤꯅꯦꯕ ꯊꯝꯗꯣꯏꯁꯦ꯫ ꯑꯗꯣ ꯄ꯭ꯔꯤ ꯔꯤꯄꯣꯔꯠꯁꯦ ꯃꯁꯤ ꯊꯣꯛꯂꯛꯇ꯭ꯔꯤꯉꯩꯗꯒꯤ NDTVꯗ ꯇꯧꯈꯤꯕ ꯗꯤꯁꯀꯁꯟꯗ ꯄ꯭ꯂꯦꯟ ꯀ꯭ꯔꯥꯁꯇ ꯄꯥꯏꯂꯣꯠꯇ ꯍꯦꯛ ꯍꯦꯛ ꯇꯥꯏꯅꯩ ꯑꯃꯗꯤ ꯑꯩꯈꯣꯏꯒꯤ ꯏꯟꯗꯤꯌꯥꯒꯤ ꯍꯟꯗꯛꯀꯤ ꯑꯍꯃꯗꯥꯕꯥꯗꯀꯤ ꯄ꯭ꯂꯦꯟ ꯀ꯭ꯔꯥꯁꯁꯤꯁꯨ ꯄꯥꯏꯂꯣꯠꯇ ꯇꯥꯏꯅꯔꯛꯄ ꯌꯥꯏ ꯍꯥꯏꯕꯒꯤ ꯋꯥꯐꯝ ꯊꯝꯈꯤꯗ ꯉꯥꯏꯔꯤ ꯍꯥꯏꯇꯥꯔꯦ꯫ ꯄ꯭ꯔꯤꯂꯤꯃꯤꯅꯔꯤ ꯔꯤꯄꯣꯔꯠ ꯊꯣꯛꯂꯛꯇ꯭ꯔꯤꯉꯩ ꯃꯃꯥꯡ ꯅꯨꯃꯤꯠ 10ꯅꯤꯒꯤ ꯃꯃꯥꯡꯗ ꯇꯧꯈꯤꯕ ꯗꯤꯁꯀꯁꯟꯗ꯫ ꯑꯗꯨꯅ ꯕ꯭ꯂꯦꯃꯤꯡ ꯗ ꯄꯥꯏꯂꯣꯠꯁꯦ ꯃꯁꯤꯒꯤ ꯒꯦꯝꯁꯦ ꯇꯧꯔꯛꯄ ꯌꯥꯏ ꯍꯥꯏꯕ ꯋꯥꯐꯝꯁꯨ ꯂꯩ꯫ ꯑꯗꯨꯕꯨ ꯑꯦꯌꯔ ꯏꯟꯗꯤꯌꯥ 171ꯒꯤ ꯄꯥꯏꯂꯠ ꯑꯅꯤꯗꯣ ꯋꯦꯜ ꯑꯦꯛꯁꯄꯔꯤꯌꯦꯟꯁ ꯑꯗꯨꯒꯨꯝꯕ ꯄꯥꯏꯂꯣꯠꯅꯤ, ꯋꯟ ꯑꯣꯐ the experience ꯄꯥꯏꯂꯣꯠꯅꯤ ꯍꯥꯏꯇꯥꯔꯦ꯫ ꯀꯦꯞꯇꯦꯟ ꯑꯣꯏꯔꯤꯁꯦ ꯀꯦꯞꯇꯦꯟ ꯁꯨꯃꯤꯠ ꯁꯕꯔꯋꯥꯜ, ꯃꯥꯒꯤ ꯐ꯭ꯂꯥꯏꯡ ꯑꯥꯋꯔꯁꯦ 15,600ꯅꯤ꯫ ꯍꯥꯏꯔꯤꯕ ꯐ꯭ꯂꯥꯏꯠ ꯑꯦꯛꯁꯄꯔꯤꯌꯦꯟꯁꯁꯤꯗ ꯄꯥꯏꯔꯤꯕꯁꯦ ꯑꯦꯌꯔꯀ꯭ꯔꯥꯐ ꯗ꯭ꯔꯤꯝꯂꯥꯏꯅꯔ 787ꯁꯦ ꯃꯁꯤ ꯇꯪꯈꯥꯏ ꯑꯃꯅꯤ, ꯍꯥꯏꯗꯤ 15,000ꯁꯤꯗ 8,000 ꯃꯨꯛꯇꯤ ꯃꯥ ꯍꯥꯏꯔꯤꯕ ꯑꯗꯨꯒꯨꯝꯕ ꯃꯣꯗꯦꯜ ꯑꯦꯌꯔꯀ꯭ꯔꯥꯐ ꯗ꯭ꯔꯤꯝꯂꯥꯏꯅꯔ 787ꯁꯤ ꯄꯥꯏꯔꯕꯅꯤ꯫ ꯑꯗꯨꯒ ꯀꯣ-ꯄꯥꯏꯂꯠ ꯑꯣꯏꯔꯤꯕ ꯐꯥꯔꯁꯠ ꯑꯣꯐꯤꯁꯔꯁꯦ ꯃꯁꯤ ꯀ꯭ꯂꯥꯏꯚ ꯀꯨꯟꯗꯔ, 32 ꯌꯔꯁ ꯑꯣꯜ, ꯃꯥꯅ ꯈꯤꯇꯪ ꯅꯍꯥ ꯑꯃꯨꯛ ꯑꯣꯏ, 34,000 ꯑꯋꯥꯔꯁ ꯑꯣꯐ ꯐ꯭ꯂꯥꯏꯠ ꯑꯦꯛꯁꯄꯔꯤꯌꯦꯟꯁ ꯂꯩ꯫ ꯑꯗꯨꯒ ꯗ꯭ꯔꯤꯝꯂꯥꯏꯅꯔ 787ꯁꯦ ꯃꯁꯤꯗ ꯑꯋꯥꯔꯁꯦ 1,110 ꯍꯦꯟꯅ ꯄꯥꯏꯔꯕꯅꯤ ꯍꯥꯏꯇꯥꯔꯦ, ꯗ꯭ꯔꯤꯝꯂꯥꯏꯅꯔ ꯈꯛꯇꯪꯗ꯫ ꯑꯗꯨꯅ ꯃꯥꯁꯨ ꯑꯦꯛꯁꯄꯔꯤꯌꯦꯟꯁꯁꯦ, ꯗ꯭ꯔꯤꯝꯂꯥꯏꯅꯔꯒꯤ ꯑꯦꯛꯁꯄꯔꯤꯌꯦꯟꯁꯁꯤ ꯑꯗꯨꯝ ꯂꯩꯔꯦ ꯍꯥꯏꯇꯥꯔꯦ꯫ ꯑꯗꯨꯅ ꯄꯥꯏꯂꯣꯠ ꯑꯅꯤꯃꯛꯁꯦ ꯋꯦꯜ ꯑꯦꯟ ꯐꯤꯠꯅꯤꯅ ꯑꯗꯨꯝ ꯍꯥꯏꯔꯤ꯫ ꯃꯦꯖꯔ ꯃꯦꯗꯤꯀꯦꯜ ꯑꯦꯛꯖꯥꯃꯤꯅꯦꯁꯟ ꯆꯍꯤꯒꯤ ꯑꯣꯏꯅ ꯇꯧꯕ ꯂꯩꯔꯤ ꯃꯣꯏꯒꯤ ꯄꯥꯏꯂꯠꯀꯤ ꯑꯗꯒꯤ ꯀ꯭ꯔꯨꯁꯤꯡꯒꯤ, ꯑꯗꯨ ꯂꯧꯈꯤꯕ ꯀꯨꯏꯗ꯭ꯔꯤ꯫ ꯑꯗꯨꯒ ꯃꯦꯟꯗꯦꯇꯔꯤ ꯑꯣꯏꯅ ꯄ꯭ꯔꯤ ꯐ꯭ꯂꯥꯏꯠ ꯕ꯭ꯔꯦꯊ ꯑꯦꯅꯥꯂꯥꯏꯖꯔ ꯍꯥꯏꯗꯅ, ꯅꯪ ꯐ꯭ꯂꯥꯏꯠ ꯑꯣꯄꯔꯦꯠ ꯇꯧꯔꯝꯗꯥꯏꯗ ꯑꯦꯅꯤ ꯀ꯭ꯔꯨ ꯑꯣꯏꯁꯅꯨ ꯑꯃꯗꯤ ꯄꯥꯏꯂꯣꯠ ꯑꯣꯏꯁꯅꯨ, ꯃꯁꯤꯗꯩꯁꯤꯗ ꯆꯤꯟꯗ ꯎꯞꯄꯒ ꯑꯩꯈꯣꯏꯒꯤ ꯁꯣꯔ ꯀꯥꯝꯍꯜꯂꯒ ꯍꯥꯏꯇꯥꯔꯦ, ꯅꯪꯁꯦ ꯌꯨ ꯊꯛꯏꯕ꯭ꯔꯥ ꯅꯠꯇ꯭ꯔꯒ ꯀꯔꯤ ꯅꯤꯁꯥ ꯆꯥꯔꯛꯏꯒꯦ ꯍꯥꯏꯁꯦ ꯌꯦꯡꯗꯣꯏꯅꯤ ꯍꯥꯏꯇꯥꯔꯦ꯫ ꯑꯗꯨꯒꯨꯝꯕ ꯃꯌꯥꯝꯗꯣ ꯄꯨꯝꯅꯃꯛ ꯄꯥꯁ ꯇꯧꯔꯒ ꯆꯪꯉꯒ ꯐ꯭ꯂꯥꯏꯠꯇꯨ ꯄꯥꯏꯔꯤꯅꯦꯕ꯫ ꯑꯗꯨꯗꯕꯨ ꯏꯉꯥꯎ ꯉꯥꯎꯁꯤꯜꯂꯒ ꯇꯧꯔꯨ ꯌꯥꯄꯣꯟꯇꯦ ꯍꯥꯏꯇꯥꯔꯦ꯫ ꯑꯗꯨꯕꯨ ꯌꯦꯁ, ꯃꯤꯑꯣꯏꯕ ꯍꯥꯏꯁꯦ ꯑꯩꯈꯣꯏꯒꯤ ꯁꯣꯏꯗꯕꯁꯦ ꯉꯝꯄꯣꯟꯇꯦ꯫ ꯑꯗꯨꯅ ꯍ꯭ꯌꯨꯃꯦꯟ ꯑꯦꯔꯔ ꯍꯥꯏꯕ ꯐꯦꯛꯇꯔꯁꯤꯃꯗꯤ ꯑꯗꯨꯝ ꯂꯩ꯫ ꯑꯗꯣ ꯍ꯭ꯌꯨꯃꯦꯟ ꯑꯦꯔꯔꯗ ꯃꯗꯨꯒꯤ ꯑꯩꯈꯣꯏꯒꯤ ꯐ꯭ꯌꯨꯜ ꯀꯟꯇ꯭ꯔꯣꯜꯗꯣ ꯑꯣꯐ ꯇꯧꯅꯤ, ꯀꯠ ꯑꯣꯐ ꯇꯧꯅꯤ ꯍꯥꯏꯕꯗꯨꯒꯤ ꯑꯦꯔꯔꯗꯨꯃꯗꯤ ꯈꯤꯇꯪ ꯍꯥꯏꯃꯟꯕ ꯊꯣꯛꯀꯗ꯭ꯔꯥ ꯍꯥꯏꯕ ꯋꯥꯐꯝꯁꯤꯅꯤ ꯀꯌꯥ ꯑꯃ ꯊꯝꯅꯔꯤꯁꯦ꯫ ꯑꯗꯨꯒꯨꯝꯕ preliminary report of Air India 171 Boeing 787ꯗꯣ ꯖꯨꯟꯒꯤ ꯇꯥꯡ 12, 2025ꯁꯤꯗ ꯊꯣꯛꯍꯟꯅꯤꯡꯗꯕ ꯊꯧꯗꯣꯛꯁꯦ, ꯃꯁꯤ ꯃꯤꯅꯤꯠ ꯕꯥꯏ ꯃꯤꯅꯤꯠꯁꯦ ꯀꯔꯤ ꯀꯔꯤ ꯀꯝꯗꯧꯅ ꯇꯧꯈꯤꯒꯦ ꯍꯥꯏꯕ ꯃꯇꯦꯛ ꯑꯃꯇꯪ ꯊꯝꯖꯔꯝꯒꯦ꯫ ꯍꯥꯏꯔꯤꯕ ꯑꯦꯌꯔ ꯏꯟꯗꯤꯌꯥ 171 ꯕꯣꯌꯤꯡ 787ꯁꯦ ꯗꯦꯜꯂꯤꯗ ꯄꯦꯔꯤꯁꯇꯒꯤ ꯊꯨꯡꯉꯛꯈꯤꯕꯅꯤ꯫ ꯑꯗꯨꯒ 11:37 AMꯗ ꯃꯥꯁꯦ ꯑꯍꯃꯗꯥꯕꯥꯗ ꯌꯧꯔꯛꯑꯦ꯫ ꯑꯗꯨꯒꯤ ꯃꯇꯨꯡꯗ ꯂꯩꯔꯦ, ꯌꯥꯗꯦ ꯈꯣꯠꯇꯦ ꯍꯥꯏꯕꯒꯤ ꯈꯤꯇꯪ ꯄ꯭ꯔꯣꯕ꯭ꯂꯦꯝ ꯂꯩꯕꯗꯣ ꯈꯤꯇꯪ ꯁꯦꯝꯃꯀꯥꯟꯗ 12:35 PMꯗ ꯀ꯭ꯔꯨꯁꯤꯡ, ꯍꯥꯏꯗꯤ ꯑꯦꯌꯔ ꯏꯟꯗꯤꯌꯥꯒꯤ ꯀ꯭ꯔꯨꯁꯤꯡꯗꯣ ꯕꯣꯔꯗꯤꯡ ꯒꯦꯠꯇ ꯊꯨꯡꯉꯔꯦ꯫ ꯑꯗꯨꯒ 1:13 PMꯗ ꯄꯥꯏꯂꯣꯠꯅ ATCꯗ ꯔꯤꯀ꯭ꯋꯦꯁꯠ ꯐꯣꯔ ꯄꯨꯁꯕꯦꯛ ꯍꯥꯏꯗꯅ ꯑꯩꯈꯣꯏ ꯊꯣꯛꯂꯛꯄ ꯌꯥꯔꯕ꯭ꯔꯥ, ꯆꯠꯄ ꯌꯥꯔꯕ꯭ꯔꯥ ꯍꯥꯏꯕꯒꯤ ꯑꯗꯨꯒꯨꯝꯕ ꯀ꯭ꯂꯤꯌꯔꯦꯟꯁ ꯂꯧꯔꯦ꯫ ATCꯅꯁꯨ, ꯑꯦꯌꯔ ꯇ꯭ꯔꯥꯐꯤꯛ ꯀꯟꯇ꯭ꯔꯣꯜꯅꯁꯨ ꯌꯦꯁ, ꯑꯦꯄ꯭ꯔꯨꯞ ꯇꯧꯔꯦ꯫ ꯑꯗꯨꯒꯤ ꯃꯇꯨꯡꯗ ꯄꯨꯝꯅꯃꯛ ꯅꯣꯔꯃꯦꯜ ꯑꯣꯏꯅ ꯀ꯭ꯂꯤꯌꯔꯦꯟꯁ ꯐꯪꯂꯕ ꯃꯇꯨꯡꯗ ꯐ꯭ꯂꯥꯏꯠꯇꯣ ꯔꯟꯋꯦ 23ꯗꯒꯤ ꯇꯦꯛ ꯑꯣꯐ ꯇꯧꯅꯕ ꯁꯦꯝ ꯁꯥꯕꯅꯤ꯫ ꯑꯦꯌꯔꯀ꯭ꯔꯥꯐꯇꯣ V1 ꯑꯍꯥꯟꯕꯒꯤ ꯍꯦꯛ ꯄꯥꯏꯕ ꯍꯧꯕꯒꯤ ꯁ꯭ꯄꯤꯗ ꯅꯣꯠꯁꯦ 153 ꯅꯣꯠꯁꯇ ꯄꯥꯏꯕ ꯍꯧꯏ ꯍꯥꯏ, ꯑꯗꯨꯒ VAR ꯌꯧꯔꯛꯄꯗ 155 ꯅꯣꯠꯁ, ꯑꯗꯨꯒ ꯁꯦꯀꯦꯟ ꯈꯔꯒꯤ ꯃꯇꯨꯡꯗ 180 ꯅꯣꯠꯁ ꯃꯦꯛꯁꯤꯃꯝ ꯃꯥꯅ ꯄꯥꯏꯔꯝꯃꯤꯁꯦ꯫ ꯅꯣꯠꯁꯦ ꯑꯩꯈꯣꯏꯅ ꯁꯤꯒꯤ 180 ꯅꯣꯠꯁꯦ ꯀꯤꯂꯣꯃꯤꯇꯔ ꯄꯥꯔ ꯑꯋꯥꯔꯗ ꯌꯦꯡꯀꯥꯟꯗ 333.36 ꯀꯤꯂꯣꯃꯤꯇꯔ ꯄꯥꯔ ꯑꯋꯥꯔꯗ ꯃꯁꯤ ꯄꯥꯏꯕ ꯍꯧꯔꯦ ꯍꯥꯏꯕꯒꯤ ꯋꯥꯐꯝꯗꯨꯅꯤ ꯂꯩꯔꯤꯁꯦ꯫ ꯑꯗꯨꯕꯨ ꯃꯊꯪꯒꯤ ꯍꯦꯛ ꯃꯤꯀꯨꯞꯇ ꯏꯟꯖꯤꯟ 1 ꯑꯃꯗꯤ ꯏꯟꯖꯤꯟ 2 ꯀꯠ ꯑꯣꯐ, ꯑꯩꯈꯣꯏꯒꯤ ꯉꯁꯥꯏꯒꯤ ꯐ꯭ꯌꯨꯜ ꯀꯟꯇ꯭ꯔꯣꯜꯗꯣ ꯃꯗꯨ ꯔꯟꯗ ꯂꯩꯔꯝꯕꯗꯒꯤ ꯀꯠ ꯑꯣꯐꯇ ꯊꯝꯃꯤ ꯍꯥꯏꯔꯤ꯫ ꯍꯦꯛ ꯀꯠ ꯑꯣꯐ ꯊꯝꯈꯤꯕꯗꯒꯤꯗꯤ 180 ꯅꯣꯠꯁꯇ ꯄꯥꯏꯔꯝꯕ, ꯄꯥꯏꯈꯠꯂꯛꯑꯝꯕ ꯄꯣꯠꯇꯣ ꯃꯗꯨ ꯈꯔ ꯈꯔ ꯄꯥꯏꯊꯔꯛꯄꯒꯤ ꯃꯑꯣꯡꯅꯤ꯫ ꯍꯥꯏꯕꯗꯤ ꯁ꯭ꯄꯤꯗꯇꯣ ꯌꯧꯕ ꯉꯝꯗ ꯏꯟꯖꯤꯟꯗꯣ ꯂꯦꯞꯈ꯭ꯔꯕꯅꯤꯅ ꯍꯥꯏꯇꯥꯔꯦ꯫ ꯑꯗꯨꯅ ꯏꯟꯖꯤꯟ N1 ꯑꯃꯗꯤ N2 ꯑꯅꯤꯃꯛ ꯊꯥꯎ ꯐꯪꯗ꯭ꯔꯕꯅꯤꯅ ꯁ꯭ꯄꯤꯗꯇꯣ ꯍꯥꯏꯊꯔꯦ, ꯂꯦꯞꯈ꯭ꯔꯦ꯫ ꯑꯗꯣ ꯅꯤꯡꯁꯤꯡꯕ ꯌꯥꯕꯗꯤ ꯕꯣꯌꯤꯡ 787ꯁꯦ ꯃꯁꯤ ꯏꯟꯖꯤꯟ ꯑꯃꯈꯛꯇꯪꯅꯁꯨ ꯃꯁꯤ ꯄꯥꯏꯈꯠꯄ, ꯄꯥꯏꯕ ꯑꯗꯨꯝ ꯈꯔ ꯉꯝꯗꯤ ꯉꯝꯕꯖꯥꯠꯅꯤ꯫ ꯑꯗꯨꯕꯨ ꯂꯥꯏꯕꯛ ꯊꯤꯔꯤꯁꯦ ꯀꯠ ꯑꯣꯐꯁꯦ ꯑꯅꯤꯃꯛ ꯇꯧꯈꯤꯕ ꯍꯥꯏꯇꯥꯔꯦ꯫ ꯑꯅꯤꯃꯛ ꯇꯧꯈ꯭ꯔꯤꯁꯦ ꯀꯔꯤꯅꯅꯣ ꯍꯥꯏꯕꯗꯤ ꯕꯣꯌꯤꯡꯗꯨꯒꯤ ꯃꯥꯒꯤ ꯀꯔꯤ ꯀꯔꯤ ꯑꯁꯣꯏꯕ ꯂꯩꯕꯅꯅꯣ ꯍꯥꯏꯕꯗꯨꯗꯤ ꯇꯁꯦꯡ ꯇꯁꯦꯡꯅ ꯈꯪꯗ꯭ꯔꯤꯀꯣ꯫ ꯑꯗꯒꯤ ꯄꯥꯏꯂꯠꯅ ꯁꯣꯏꯔꯤꯕ꯭ꯔꯥ ꯀꯔꯤꯅ ꯁꯣꯏꯔꯤꯕꯅꯣꯗꯤ ꯈꯪꯗ꯭ꯔꯤ꯫ ꯁꯤꯒꯤ ꯃꯇꯥꯡꯁꯤꯗꯅꯤ ꯄꯥꯏꯂꯠ ꯑꯃꯅ "Why did you cut off?" ꯍꯥꯏꯔꯤꯁꯦ꯫ Then the other pilot responded, "He did not do so." ꯑꯩꯅꯗꯤ ꯇꯧꯈꯤꯗꯦ ꯍꯥꯏꯕ ꯄꯣꯠꯁꯤꯅꯤ꯫ ꯁꯤꯒꯤ ꯍꯦꯛ ꯃꯇꯨꯡꯗ CCTV ꯐꯨꯇꯦꯖꯇ, ꯚꯤꯗꯤꯑꯣꯗ ꯔꯦꯗ ꯍꯥꯏꯗꯅ ꯑꯩꯈꯣꯏꯒꯤ ꯐ꯭ꯂꯥꯏꯠꯇꯨꯒꯤ ꯍꯦꯛ ꯃꯈꯥꯗ ꯌꯥꯎꯕ ꯍꯥꯏꯇꯥꯔꯦꯀꯣ, ꯔꯦꯝ ꯑꯦꯌꯔ ꯇꯔꯕꯥꯏꯟ ꯍꯥꯏꯗꯅ ꯃꯁꯤꯁꯨ ꯗꯤꯄ꯭ꯂꯣꯏ ꯇꯧꯕ ꯎꯏ ꯍꯥꯏꯇꯥꯔꯦ ꯄꯥꯏꯕ ꯃꯇꯝꯗ꯫ ꯑꯗꯣ ꯃꯁꯤ ꯔꯦꯗ ꯍꯥꯏꯁꯦ ꯀꯔꯤꯒꯤ ꯊꯥꯗꯔꯤꯅꯣ? ꯔꯦꯗꯁꯦ ꯀꯔꯤꯒꯤ ꯊꯥꯗꯔꯤꯅꯣꯅ ꯍꯥꯏ ꯃꯇꯝꯗ, ꯗꯤꯄ꯭ꯂꯣꯏ ꯇꯧꯔꯤꯁꯦ ꯀꯩꯅꯣ ꯃꯇꯝꯗ ꯃꯔꯝ ꯑꯍꯨꯝꯅ ꯇꯧꯍꯟꯕ ꯌꯥꯏ꯫ ꯀꯔꯤꯒꯨꯝꯕ ꯑꯦꯌꯔꯀ꯭ꯔꯥꯐꯇꯣ, ꯐ꯭ꯂꯥꯏꯠꯇꯣ ꯇꯣꯇꯦꯜ ꯍꯥꯏꯗ꯭ꯔꯣꯂꯤꯛ ꯐꯦꯂꯤꯌꯔ ꯑꯣꯏ ꯇꯥꯔꯕ, ꯑꯗꯨ ꯑꯣꯏ ꯇꯥꯔꯒꯗꯤ ꯃꯥ ꯁꯄꯣꯔꯠꯀꯤꯗꯃꯛꯇ ꯔꯦꯗꯁꯦ ꯊꯥꯗꯔꯛꯀꯅꯤ꯫ ꯑꯗꯒꯤ ꯑꯅꯤꯁꯨꯕꯗ ꯇꯣꯇꯦꯜ ꯏꯂꯦꯛꯇ꯭ꯔꯤꯛ ꯐꯦꯂꯤꯌꯔ ꯑꯣꯏꯕ ꯇꯥꯔꯕ, ꯑꯗꯨꯒꯤ ꯃꯇꯝꯗꯨꯗꯁꯨ ꯃꯥꯁꯦ ꯔꯦꯗꯁꯦ ꯊꯥꯗꯔꯛꯀꯅꯤ꯫ ꯀꯔꯤꯒꯨꯝꯕ ꯑꯍꯨꯝꯁꯨꯕꯗ ꯇꯣꯇꯦꯜ ꯏꯟꯖꯤꯟ ꯐꯦꯂꯤꯌꯔ, ꯍꯥꯏꯕꯗꯤ ꯗ꯭ꯌꯨꯑꯦꯜ ꯏꯟꯖꯤꯟ ꯐꯦꯂꯤꯌꯔꯁꯨ ꯑꯣꯏꯕ ꯇꯥꯔꯒꯁꯨ ꯃꯁꯤ ꯊꯥꯗꯔꯛꯀꯅꯤ꯫ ꯑꯗꯣ ꯁꯤꯗ ꯍꯥꯏꯔꯤꯁꯤꯅ ꯀꯩꯅꯣ ꯃꯇꯝꯗ ꯉꯁꯥꯏꯒꯤ ꯐ꯭ꯌꯨꯜ ꯀꯟꯇ꯭ꯔꯣꯜꯗꯣ ꯀꯠ ꯑꯣꯐ ꯇꯧꯈ꯭ꯔꯕꯅꯤꯅ ꯗ꯭ꯌꯨꯑꯦꯜ ꯏꯟꯖꯤꯟ ꯐꯦꯂꯤꯌꯔꯁꯦ, ꯍꯥꯏꯗꯤ ꯑꯍꯨꯝꯁꯨꯕ ꯀꯟꯗꯤꯁꯟꯁꯦ, ꯃꯁꯤꯅ ꯃꯔꯝ ꯑꯣꯏꯔꯒ ꯔꯦꯗꯁꯦ ꯃꯁꯤ ꯊꯥꯗꯔꯛꯄꯅꯤ ꯍꯥꯏꯅ ꯀꯟꯅ ꯍꯥꯏꯔꯤ꯫ ꯑꯗꯣ ꯐ꯭ꯂꯥꯏꯠꯇꯣ, ꯑꯦꯌꯔꯀ꯭ꯔꯥꯐꯇꯣ, ꯃꯗꯨꯅ ꯑꯦꯌꯔꯄꯣꯔꯠꯀꯤ ꯑꯗꯨꯒꯨꯝꯕ ꯀꯦꯝꯄꯁꯇꯨꯐꯥꯎ ꯐꯖꯅ ꯂꯥꯟꯊꯣꯛꯇ꯭ꯔꯤꯉꯩꯗꯒꯤ ꯑꯗꯨꯝ ꯍꯥꯏꯗꯕ ꯍꯧꯔꯦ ꯍꯥꯏꯇꯥꯔꯦ, ꯄꯥꯏꯈꯠꯄ ꯉꯝꯗ꯭ꯔꯤꯅꯤꯀꯣ꯫ ꯑꯗꯨꯒ ꯋꯤꯗꯤꯟ ꯁꯦꯀꯦꯟꯁꯇ ꯀꯠ ꯑꯣꯐꯇ ꯂꯩꯔꯝꯕ ꯄꯣꯠꯇꯣ ꯃꯣꯏ ꯃꯁꯦꯟ ꯃꯅꯨꯡꯗ ꯄꯥꯏꯂꯠ ꯑꯅꯤꯗꯣ ꯍꯥꯏꯅꯔꯝꯒꯅꯦ, ꯑꯗꯨꯒꯤ ꯃꯇꯨꯡꯗ ꯔꯟꯗ ꯑꯃꯨꯛ ꯁꯠ ꯂꯥꯎꯅ ꯊꯝꯖꯤꯜꯂꯤꯅꯦ꯫ ꯑꯩꯅꯗꯤ ꯊꯝꯗꯦ ꯍꯥꯏ ꯇꯥꯔꯒꯁꯨ ꯃꯣꯏ ꯑꯗꯨꯗ ꯉꯥꯡꯅ ꯂꯩꯇꯦ ꯍꯥꯏꯇꯥꯔꯦ, ꯁꯠ ꯂꯥꯎꯅ ꯋꯤꯗꯤꯟ ꯁꯦꯀꯦꯟꯁꯀꯤ ꯋꯥꯔꯤꯅꯤꯀꯣ꯫ ꯁꯤꯗ ꯋꯥꯔꯤꯗꯣ ꯑꯩꯅ ꯀꯩꯅꯣ, ꯃꯥꯒꯤ ꯄꯤꯔꯤꯕ ꯑꯗꯨꯒꯨꯝꯕ ꯗꯤꯇꯦꯜ ꯑꯦꯅꯥꯂꯥꯏꯁꯤꯁꯇꯨꯗ ꯃꯥꯒꯤ ꯄꯦꯖ 15 ꯄꯨꯔꯥ ꯑꯣꯏꯅ ꯂꯩꯌꯦꯕ ꯍꯧꯖꯤꯛꯀꯤ ꯄ꯭ꯔꯤꯂꯤꯃꯤꯅꯔꯤ ꯔꯤꯄꯣꯔꯠꯁꯤꯗ ꯍꯥꯏꯇꯥꯔꯦ꯫ ꯑꯗꯨꯒꯤ ꯄꯦꯖ 15ꯗꯨꯅꯤ ꯑꯩꯅ ꯈꯤꯇꯪ ꯁꯝꯖꯤꯜꯂꯒ ꯍꯥꯏꯖꯔꯤꯁꯦ꯫ ꯑꯗꯨꯅ ꯀꯠ ꯑꯣꯐꯇ ꯂꯩꯔꯝꯕ ꯄꯣꯠꯇꯨꯁꯨ ꯃꯣꯏꯅ ꯌꯥꯝ ꯊꯨꯅ ꯔꯟꯗ ꯁꯠ ꯁꯠ ꯊꯝꯖꯤꯜꯂꯦꯕ꯫ ꯑꯗꯨꯕꯨ ꯏꯟꯖꯤꯟ 1ꯗꯨꯗꯤ ꯔꯟꯗ ꯁꯛ ꯂꯥꯎꯅ ꯊꯝꯕꯒ ꯁꯠ ꯂꯥꯎꯅ ꯎꯪꯕ ꯍꯧꯔꯛꯏ, ꯃꯈꯣꯟ ꯐꯖꯅ ꯊꯣꯛꯂꯛꯑꯒ ꯃꯁꯤ ꯐꯖꯅ ꯇꯧꯔꯛꯏ ꯍꯥꯏ꯫ ꯑꯗꯨꯒ ꯏꯟꯖꯤꯟ 2ꯗꯨꯗꯤ ꯂꯥꯏꯕꯛ ꯊꯤꯕꯗꯒꯤ ꯉꯁꯥꯏ ꯃꯥꯅ ꯁ꯭ꯇꯥꯔꯠ ꯇꯧꯔꯛꯄ ꯍꯧꯕꯁꯦ ꯃꯁꯤ ꯈꯤꯇꯪ ꯇꯞꯅ ꯍꯧꯔꯛꯏ ꯍꯥꯏ꯫ ꯑꯗꯨꯒꯗꯤ ꯁꯦꯀꯦꯟ ꯈꯔꯗ "ꯃꯦꯗꯦ, ꯃꯦꯗꯦ, ꯃꯦꯗꯦ" ꯍꯥꯏꯗꯅ ꯄꯥꯏꯂꯣꯠꯇꯨꯒꯤ ꯑꯗꯨꯒꯨꯝꯕ ꯔꯦꯁꯄꯣꯟ ꯑꯃ ꯂꯥꯛꯈꯤ ꯍꯥꯏ꯫ ꯑꯗꯨꯗꯩꯗꯨ ꯑꯦꯌꯔ ꯇ꯭ꯔꯥꯐꯤꯛ ꯀꯟꯇ꯭ꯔꯣꯜ ꯑꯣꯐꯤꯁꯔꯗꯨꯅ ꯏꯟꯀ꯭ꯋꯥꯌꯔ ꯇꯧꯏ ꯍꯥꯏ, ꯀꯔꯤ ꯇꯧꯔꯦ ꯈꯣꯠꯂꯦ ꯍꯥꯏꯅ ꯁꯣꯏ ꯍꯥꯏꯔꯝꯒꯅꯤ ꯃꯣꯏꯅꯁꯨ꯫ ꯑꯗꯨꯗ ꯔꯦꯁꯄꯣꯟꯁ ꯇꯧꯕ ꯃꯇꯝꯗ ꯃꯗꯨ ꯔꯦꯁꯄꯣꯟꯗꯣ ꯅꯪꯍꯧꯗꯅ ꯍꯥꯏꯇꯥꯔꯦ, ꯂꯥꯏꯕꯛ ꯊꯤꯕ ꯊꯧꯗꯣꯛꯁꯦ ꯑꯩꯈꯣꯏ ꯄ꯭ꯂꯦꯟꯗꯣ ꯀꯥꯏꯈ꯭ꯔꯦ, ꯀꯟꯕ ꯅꯪꯍꯧꯗ꯭ꯔꯦ꯫ ꯑꯗꯣ ꯑꯩꯈꯣꯏꯅ ꯀꯣꯛꯇ ꯑꯝꯇꯪ ꯅꯤꯡꯁꯤꯡꯉꯒ ꯌꯦꯡ ꯃꯇꯝꯗ ꯐ꯭ꯂꯥꯏꯠ ꯑꯦꯌꯔ ꯏꯟꯗꯤꯌꯥ 171ꯒꯤ ꯐ꯭ꯂꯥꯏꯠꯁꯦ, ꯑꯦꯌꯔꯀ꯭ꯔꯥꯐ 787ꯁꯦ, ꯃꯁꯤ ꯄꯦꯔꯤꯁꯇꯒꯤ ꯗꯦꯜꯂꯤꯗ ꯂꯥꯛꯈꯤꯕꯅꯦꯕ꯫ ꯍꯥꯏꯗꯤ ꯑꯍꯃꯗꯥꯕꯥꯗꯇꯒꯤ ꯂꯟꯗꯟ ꯄꯥꯏꯒꯗꯧꯔꯤꯕ ꯑꯦꯌꯔ ꯏꯟꯗꯤꯌꯥ 171ꯁꯦ, ꯃꯁꯤ ꯍꯥꯟꯅ ꯄꯦꯔꯤꯁꯇꯒꯤ ꯗꯦꯜꯂꯤꯗ ꯄꯥꯏꯔꯛꯈ꯭ꯔꯕꯅꯦ ꯄꯨꯡ 12ꯒꯤ ꯃꯃꯥꯡꯗ꯫ ꯑꯗꯣ ꯄꯦꯔꯤꯁꯇꯒꯤ ꯗꯦꯜꯂꯤ ꯄꯥꯏꯔꯛꯄꯗꯁꯨ ꯐ꯭ꯂꯥꯏꯠꯀꯤ AC, ꯃꯤꯗꯤꯌꯥꯒꯤ ꯗꯤꯚꯥꯏꯁꯦꯁ ꯑꯃꯠꯇ ꯌꯥꯈꯤꯗꯕ, ꯑꯗꯨꯒ ꯋꯤꯡꯁꯀꯤ ꯃꯥꯒꯤ ꯃꯁꯥꯗꯨꯒꯤ ꯐ꯭ꯂꯦꯞꯇꯣ ꯑꯃꯨꯛ ꯃꯈꯥꯗ ꯃꯊꯛꯇ, ꯃꯈꯥꯗ ꯃꯊꯛꯇ ꯁꯥꯟꯅꯔꯒ ꯂꯩꯕ ꯑꯗꯨꯒꯨꯝꯕ ꯚꯤꯗꯤꯑꯣ ꯀꯌꯥ ꯑꯃꯁꯨ ꯚꯥꯏꯔꯦꯜ ꯑꯣꯏꯔꯛꯈ꯭ꯔꯕꯅꯦ꯫ ꯑꯗꯨꯅ ꯃꯁꯤꯒꯤ ꯋꯥꯐꯝꯁꯤꯅ ꯇꯥꯛꯄꯗꯤ ꯀꯔꯤꯅꯣ ꯍꯥꯏ ꯀꯥꯟꯗ, ꯃꯗꯨꯒꯤ flight air India Boeing 787, air India 171ꯁꯦ, ꯃꯁꯤ ꯍꯥꯟꯅꯗꯒꯤꯁꯨ ꯕꯦꯔꯥ ꯀꯥꯔꯒ ꯂꯥꯛꯄ ꯑꯗꯨꯒꯨꯝꯕ ꯐ꯭ꯂꯥꯏꯠ ꯑꯃ ꯑꯣꯏ ꯍꯥꯏꯕꯁꯤꯃꯗꯤ ꯃꯁꯤ ꯐꯖꯅ ꯍꯥꯏꯅꯔꯤ꯫ ꯑꯗꯨꯅ ꯑꯌꯥꯗꯕ ꯑꯦꯌꯔꯀ꯭ꯔꯥꯐꯇꯣ ꯃꯗꯨ ꯁꯤꯖꯤꯟꯅꯔꯨꯕꯗꯨꯅ ꯊꯣꯛꯍꯟꯅꯤꯡꯗꯕ ꯊꯧꯗꯣꯛꯁꯦ ꯊꯣꯛꯈꯤꯕ꯭ꯔꯥ ꯍꯥꯏꯕꯁꯤꯅꯤ ꯌꯥꯝ ꯆꯥꯎꯅ ꯍꯪꯅꯔꯤꯁꯦ, ꯌꯥꯝ ꯄꯦꯟꯅꯗ꯭ꯔꯤꯁꯦ꯫ ꯑꯗꯣ ꯍꯥꯏꯔꯤꯕ ꯑꯦꯌꯔꯀ꯭ꯔꯥꯐ ꯁꯥꯔꯤꯕ ꯕꯣꯌꯤꯡ ꯀꯝꯄꯅꯤꯁꯦ ꯑꯃꯦꯔꯤꯀꯥ ꯕꯦꯁ꯭ꯗ ꯀꯝꯄꯅꯤꯅꯤ, ꯇ꯭ꯔꯤꯂꯤꯌꯟ ꯗꯣꯂꯔ ꯀꯝꯄꯅꯤꯅꯤ꯫ ꯃꯥꯔꯀꯦꯠ ꯀꯦꯄꯤꯇꯦꯂꯥꯏꯖꯦꯁꯟ ꯚꯦꯂ꯭ꯌꯨꯁꯦ ꯔꯨꯄꯤꯁ 14.131 ꯇ꯭ꯔꯤꯂꯤꯌꯟꯅꯤ꯫ ꯑꯗꯨꯒ ꯀꯝꯄꯅꯤꯒꯤ ꯇꯣꯇꯦꯜ ꯑꯦꯁꯦꯠꯁꯀꯤ ꯚꯦꯂ꯭ꯌꯨꯁꯤꯅ ꯔꯨꯄꯤꯁ 0.413 ꯇ꯭ꯔꯤꯂꯤꯌꯟꯅꯤ꯫ ꯐꯖꯅ ꯆꯥꯎꯕ ꯑꯗꯨꯒꯨꯝꯕ ꯀꯝꯄꯅꯤ, ꯄ꯭ꯔꯤꯊꯤꯕꯤꯒꯤ ꯂꯩꯔꯤꯕ ꯀꯝꯄꯅꯤ 100 ꯃꯁꯤꯡ ꯊꯤꯕ ꯃꯇꯝꯗ ꯃꯈꯣꯏꯁꯦ ꯃꯅꯨꯡꯗ ꯆꯜꯂꯤꯕꯅꯤ ꯍꯥꯏꯇꯥꯔꯦ꯫ ꯑꯗꯣ ꯃꯃꯥꯡꯗꯁꯨ ꯑꯩꯅ ꯍꯥꯏꯐꯦꯠ ꯄꯟꯖꯈꯤꯕ ꯕꯣꯌꯤꯡꯒꯤ ꯗ꯭ꯔꯤꯝꯂꯥꯏꯅꯔ ꯁꯤꯔꯤꯁꯁꯤꯕꯨ ꯁꯥꯕꯗ ꯌꯥꯎꯔꯤꯕ ꯃꯦꯀꯥꯅꯤꯀꯦꯜ ꯏꯟꯖꯤꯅꯤꯌꯔ ꯑꯃꯗ "ꯅꯪꯕꯨ ꯗ꯭ꯔꯤꯝꯂꯥꯏꯅꯔꯁꯦ ꯇꯣꯡꯒꯗ꯭ꯔꯅꯦ?" ꯍꯪꯂꯨꯕ ꯃꯇꯝꯗ, ꯄꯨꯟꯁꯤꯗ ꯕꯣꯌꯤꯡꯒꯤ ꯗ꯭ꯔꯤꯝꯂꯥꯏꯅꯔ ꯁꯤꯔꯤꯁꯁꯤꯃꯗꯤ ꯁꯨꯡꯇꯣꯡ ꯍꯦꯛ ꯇꯣꯡꯉꯣꯏꯅ ꯐꯣꯡꯗꯣꯔꯛꯈꯤꯕ ꯂꯩꯔꯕꯅꯤ꯫ ꯁꯤꯗꯒꯤ ꯍꯦꯟꯅ 2013 ꯑꯃꯁꯨꯡ 14ꯗ ꯁꯥꯕ ꯑꯗꯨꯒꯨꯝꯕ ꯗ꯭ꯔꯤꯝꯂꯥꯏꯅꯔ ꯁꯤꯔꯤꯁꯁꯤꯃꯗꯤ ꯄꯨꯔꯥ ꯀ꯭ꯋꯥꯂꯤꯇꯤ ꯁꯨꯡꯌꯥꯎ ꯌꯥꯎꯗꯕ, ꯑꯗꯨꯒ ꯃꯅꯨꯡꯗ ꯄꯪꯍꯥꯞꯇ ꯍꯥꯞꯆꯤꯟꯕꯒ ꯌꯥꯎꯏ ꯍꯥꯏꯕꯒꯤ ꯑꯗꯨꯒꯨꯝꯕ ꯋꯥꯐꯝ ꯑꯜ ꯖꯖꯤꯔꯥ ꯑꯃꯗꯤ the great video content creator ꯙ꯭ꯔꯨꯕ ꯔꯥꯊꯤꯒꯤ ꯃꯥꯒꯤ ꯚꯤꯗꯤꯑꯣꯗꯁꯨ ꯍꯥꯏꯈ꯭ꯔꯕꯅꯤ꯫ ꯑꯗꯣ ꯁꯣꯛꯈꯤꯕꯁꯤꯡꯗ, ꯂꯩꯈꯤꯗ꯭ꯔꯤꯕꯁꯤꯡꯗ ꯃꯈꯣꯏꯒꯤ ꯀꯣꯝꯄꯦꯟꯁꯦꯁꯟ ꯄꯤꯅꯤ ꯍꯥꯏꯔꯤ꯫ ꯑꯗꯨꯕꯨ ꯄꯩꯁꯥꯅ ꯃꯤꯒꯤ ꯄꯨꯟꯁꯤꯒ ꯃꯁꯤ ꯑꯣꯟꯅꯕ ꯌꯥꯒꯗ꯭ꯔꯅꯦ? ꯑꯗꯨꯅꯅꯤ ꯑꯃꯅ ꯑꯃꯗ, ꯑꯃꯅ ꯑꯃꯗ ꯃꯔꯥꯜꯁꯦ ꯁꯤꯟꯅꯕꯒꯨꯝ, ꯍꯥꯏꯗꯤ ꯅꯪꯅ ꯇꯧꯔꯝꯕ ꯌꯥꯏ, ꯃꯥꯅ ꯇꯧꯔꯝꯕ ꯌꯥꯏ, ꯅꯠꯇ꯭ꯔꯒ ꯃꯣꯏꯒꯤ ꯁꯣꯏꯔꯝꯕ ꯌꯥꯏꯅ ꯍꯥꯏꯅꯔꯤꯁꯦ꯫ ꯑꯗꯨꯅ ꯑꯗꯣꯝꯒꯤ ꯋꯥꯈꯜꯂꯣꯟꯁꯨ ꯐꯣꯡꯗꯣꯛꯄꯤꯔꯝꯃꯨ꯫ ꯕꯣꯌꯤꯡ ꯀꯝꯄꯅꯤꯅ ꯂꯥꯟꯒꯗꯧꯔꯤꯕ꯭ꯔꯥ, ꯀ꯭ꯋꯥꯂꯤꯇꯤ ꯂꯩꯇꯕ ꯑꯦꯌꯔꯀ꯭ꯔꯥꯐ ꯄꯨꯊꯣꯔꯛꯄꯗꯨꯅ, ꯅꯠꯇ꯭ꯔꯒ ꯄꯥꯏꯂꯣꯠꯅ ꯂꯥꯟꯒꯗꯧꯔꯤꯕ꯭ꯔꯥ, ꯅꯠꯇ꯭ꯔꯒ ꯑꯦꯌꯔ ꯏꯟꯗꯤꯌꯥꯒꯤ ꯃꯔꯥꯜꯂ, ꯑꯗꯨꯒꯨꯝꯕ ꯀ꯭ꯋꯥꯂꯤꯇꯤ ꯂꯩꯇꯕ ꯕꯣꯌꯤꯡ ꯀꯝꯄꯅꯤꯒꯤ ꯄ꯭ꯂꯦꯟꯗꯣ ꯂꯩꯔꯒ ꯁꯤꯗ ꯆꯂꯥꯏꯕꯗꯨꯅ ꯊꯣꯛꯍꯟꯅꯤꯡꯗꯕ ꯊꯧꯗꯣꯛꯁꯤ ꯊꯣꯛꯏꯕ꯭ꯔꯥ, ꯅꯠꯇ꯭ꯔꯒ ꯃꯦꯟꯇꯦꯅꯦꯟꯁ ꯐꯖꯅ ꯇꯧꯗꯕ ꯑꯗꯨꯅ ꯃꯁꯤꯒꯤ ꯊꯧꯗꯣꯛꯁꯤ ꯊꯣꯛꯈꯤꯕ꯭ꯔꯥ ꯍꯥꯏꯕ ꯋꯥꯐꯝꯁꯤꯅꯤ ꯍꯧꯖꯤꯛ ꯃꯌꯥꯝꯗ ꯀꯣꯛꯇ ꯆꯨꯗꯨꯅ ꯑꯗꯨꯝ ꯂꯩꯔꯤꯕꯁꯦ꯫ ꯑꯗꯣ ꯍꯥꯏꯔꯤꯕ ꯑꯗꯨꯒꯨꯝꯕ ꯊꯧꯗꯣꯛꯁꯤꯗ ꯑꯩꯈꯣꯏ ꯃꯅꯤꯄꯨꯔ ꯀꯪꯂꯩꯄꯥꯛꯁꯤꯒꯤ ꯏꯆꯜ ꯑꯅꯤꯁꯨ ꯊꯋꯥꯏꯅ ꯄꯣꯟꯊꯥ ꯑꯣꯏꯈꯤ꯫ ꯃꯕꯥꯅꯤ ꯗ꯭ꯌꯨꯇꯤ ꯆꯠꯆꯕ ꯃꯇꯝꯗ ꯃꯈꯣꯏꯒꯤ ꯏꯃꯨꯡ ꯃꯅꯨꯡꯒꯤ ꯑꯗꯨꯒꯨꯝꯕ ꯑꯋꯥꯕꯗ ꯁꯔꯨꯛ ꯌꯥꯖꯔꯤ꯫ ꯑꯗꯨꯒ ꯏꯃꯨꯡꯒꯤ ꯃꯤꯑꯣꯏꯗꯨ ꯈꯛꯇꯪꯅꯤ ꯃꯔꯨ ꯑꯣꯏꯅ ꯋꯥꯍꯧꯔꯤꯁꯦ, ꯆꯩꯊꯦꯡꯁꯦ ꯑꯗꯨꯝ ꯂꯩꯍꯧꯔꯤꯁꯦ꯫ ꯑꯗꯣ ꯑꯆꯨꯝꯕ ꯑꯁꯦꯡꯕꯁꯤ ꯀꯔꯤꯅꯣ ꯍꯥꯏꯕꯁꯤꯃꯗꯤ ꯆꯍꯤ ꯑꯃ ꯍꯦꯟꯅ ꯆꯪꯒꯗ꯭ꯔꯥꯅ ꯍꯥꯏꯅꯔꯤ ꯊꯤꯒꯠꯂꯛꯄ ꯃꯇꯝꯗ꯫ ꯁꯤꯒꯤ ꯉꯁꯤꯒꯤ ꯄ꯭ꯔꯤꯂꯤꯃꯤꯅꯔꯤ ꯔꯤꯄꯣꯔꯠ ꯄꯦꯖ 15 ꯐꯣꯡꯗꯣꯔꯛꯏꯕ ꯄꯣꯠꯁꯤꯗꯤ, ꯃꯁꯤꯗꯤ ꯑꯍꯥꯟꯕꯒꯤ ꯔꯤꯄꯣꯔꯠꯅꯤ꯫ ꯑꯗꯣ ꯇꯁꯦꯡ ꯇꯁꯦꯡꯅ ꯃꯁꯤ ꯑꯣꯏꯔꯝꯕ ꯌꯥꯏ ꯍꯥꯏꯕ ꯅꯠꯇꯕ, ꯃꯁꯤꯒꯤ ꯃꯔꯝꯁꯤꯅꯅꯤ ꯀꯥꯏꯅ ꯇꯁꯦꯡ ꯇꯁꯦꯡꯅ ꯐꯣꯡꯗꯣꯔꯛꯄꯗꯤ ꯆꯍꯤ ꯑꯃꯒꯤ ꯆꯥꯡ ꯆꯪꯒꯗ꯭ꯔꯥꯅ ꯍꯥꯏꯅꯔꯤ ꯑꯦꯛꯁꯄꯔꯠꯁꯤꯡꯅ꯫ ꯂꯩꯈꯤꯗꯕ ꯑꯋꯥꯕ ꯇꯥꯕ ꯏꯃꯨꯡꯗꯨ ꯈꯛꯇꯪꯅꯤ ꯈꯔ ꯍꯦꯟꯅ ꯋꯥꯔꯤꯁꯦ꯫ ꯑꯗꯨꯅ ꯑꯩꯈꯣꯏꯒꯤ ꯌꯨꯊ ꯑꯦꯛꯁꯄ꯭ꯂꯣꯔ ꯇꯤꯚꯤ ꯇꯤꯝꯒꯤ ꯃꯥꯏꯀꯩꯗꯒꯤ ꯃꯌꯥꯝꯒꯤ ꯑꯋꯥꯕꯗ ꯁꯔꯨꯛ ꯌꯥꯖꯔꯤ꯫ ꯑꯗꯨꯒ ꯊꯣꯛꯍꯟꯅꯤꯡꯗꯕ ꯊꯧꯗꯣꯛꯁꯦ ꯃꯁꯤ ꯑꯃꯨꯛ ꯍꯟꯅ ꯊꯣꯛꯇꯕ ꯑꯣꯏꯁꯅꯨ꯫ ꯑꯗꯨꯒ ꯑꯩꯈꯣꯏ ꯈꯨꯗꯤꯡꯃꯛ ꯌꯥꯝꯅ ꯆꯦꯛꯁꯤꯟꯅ ꯂꯩꯁꯤ ꯍꯥꯏꯖꯔꯤ꯫ Thank you so much for watching Youth Explore TV. ꯃꯊꯪꯒꯤ ꯚꯤꯗꯤꯑꯣꯗ ꯑꯃꯨꯛ ꯊꯦꯡꯅꯁꯤ꯫